ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯨꯛꯅꯣꯅ ꯈꯨꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯁꯣꯔꯠ ꯁ꯭ꯇꯣꯔꯤ ꯑꯃ ꯄꯨꯗꯨꯅ ꯂꯥꯛꯆꯔꯤ ꯁ꯭ꯇꯣꯔꯤ ꯑꯁꯤꯒꯤ ꯃꯃꯤꯡ ꯀꯨꯁꯤꯅꯤ ꯀꯨꯁꯤ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛꯇꯪ ꯄꯣꯊꯥꯅꯅꯕꯒꯤꯗꯃꯛꯇ ꯁꯦꯝꯖꯔꯤꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯁ꯭ꯇꯣꯔꯤ ꯀꯨꯁꯤꯅꯤ ꯀꯨꯁꯤ ꯑꯌꯨꯛꯀꯤ ꯄꯨꯡ 4 ꯇꯥꯔꯦ ꯁꯅꯥꯔꯩꯗꯨ ꯑꯉꯥꯡ ꯁ꯭ꯀꯨꯜ ꯊꯤꯜꯂꯨꯕꯒꯤ ꯃꯥꯡꯒꯣꯜ ꯀꯥꯈꯠꯂꯛꯄꯗ ꯃꯉꯥꯏꯔꯤ ꯄꯥꯈꯪ ꯃꯆꯥ 2-3 ꯂꯥꯛꯂꯒ ꯏꯇꯩꯃ ꯇꯥ ꯊꯥꯕꯜ ꯂꯩꯕ꯭ꯔꯥ ꯉꯁꯤꯗꯤ ꯃꯥ ꯂꯣꯏꯁꯟ ꯇꯥꯔꯦ ꯁꯅꯥꯔꯩꯗꯨ ꯏꯄꯥ ꯄꯥꯈꯠꯅ ꯀꯩꯗꯧꯔꯒꯦ ꯅꯣꯏꯕꯣ ꯀꯔꯤ ꯑꯃꯨꯛ ꯇꯧꯔꯝꯃꯒꯦ ꯃꯥꯅ ꯏꯇꯩꯃ ꯃꯥꯅ ꯉꯝꯃꯤꯕꯕꯨ ꯑꯩꯈꯣꯏꯒꯤ ꯕꯥꯖꯤꯗꯒꯤ ꯃꯥꯅ ꯑꯩꯅ ꯄꯤꯔꯛꯎ ꯍꯥꯏꯗꯅ ꯑꯩꯒꯤ ꯃꯣꯇꯣꯔ ꯁꯥꯏꯀꯜꯗꯣ ꯄꯨꯈ꯭ꯔꯤꯕꯅꯤ ꯑꯗꯨꯒ ꯃꯥꯅ ꯖ꯭ꯋꯥꯔꯗ ꯊꯥꯗꯣꯛꯇꯅ ꯑꯩꯒ ꯂꯥꯛꯃꯤꯟꯅꯔꯤꯕ ꯃꯔꯨꯞꯁꯤꯅ ꯖ꯭ꯋꯥꯔꯗꯨꯗ ꯈꯣꯛꯂꯦ ꯃꯥꯅ ꯈꯣꯛꯂꯕꯅꯤꯅ ꯊꯧꯔꯒ ꯂꯥꯛꯄꯗ ꯑꯩꯅ ꯑꯩꯒꯤꯅꯤ ꯄꯤꯌꯨ ꯍꯥꯏꯔꯦ ꯃꯥꯅ ꯌꯥꯗ꯭ꯔꯦ ꯃꯁꯤ ꯄꯨꯝꯅꯃꯛꯁꯦ ꯇꯥ ꯊꯥꯕꯜꯅ ꯊꯣꯛꯍꯜꯂꯤꯕ ꯉꯥꯛꯇꯅꯤ ꯏꯇꯩꯃ ꯉꯥꯏꯈꯣ ꯅꯣꯏ ꯇꯥꯗꯁꯨ ꯂꯩꯇꯦ ꯑꯩꯅꯦ ꯃꯥ ꯂꯥꯛꯂꯒ ꯑꯃꯨꯛꯇ ꯍꯪꯈꯤꯒꯦ ꯏꯇꯩꯃ ꯇꯥ ꯊꯥꯕꯜ ꯂꯥꯛꯇ꯭ꯔꯤꯕ ꯐꯥꯎꯕ ꯑꯩꯈꯣꯏ ꯉꯥꯏꯈꯤꯗꯧꯔꯤꯕꯅꯤ ꯑꯁꯨꯝꯅ ꯂꯥꯛꯂꯤꯕ ꯄꯥꯈꯪ ꯃꯆꯥꯁꯤꯡꯗꯨ ꯃꯥꯡꯒꯣꯜ ꯙꯥꯔꯤ ꯑꯗꯨꯗ ꯐꯝꯗꯨꯅ ꯂꯩꯈ꯭ꯔꯦ ꯇꯥꯟꯖꯥ ꯑꯗꯨꯗ ꯊꯥꯕꯜꯗꯣ ꯖ꯭ꯋꯥꯔꯗ ꯁꯦꯜ ꯌꯥꯝꯅ ꯃꯥꯡꯕꯒꯤ ꯃꯊꯥ ꯁꯥꯅ ꯍꯜꯂꯛꯏ ꯃꯥꯅ ꯑꯁꯨꯝꯅ ꯂꯥꯛꯄꯗ ꯃꯥꯒꯤ ꯃꯥꯡꯒꯣꯜꯗ ꯄꯥꯈꯪ ꯃꯆꯥ ꯈꯔ ꯐꯝꯂꯒ ꯂꯩꯕꯗꯨ ꯎꯕꯗ ꯊꯥꯕꯜꯅ ꯍꯩꯁ ꯃꯁꯤꯗꯤ ꯅꯨꯡꯁꯤꯠ ꯑꯃꯅꯤ ꯑꯩ ꯉꯁꯤꯃꯗꯤ ꯌꯨꯝꯗ ꯆꯪꯕ ꯌꯥꯗ꯭ꯔꯦ ꯑꯁꯨꯝꯅ ꯈꯜꯂꯒ ꯊꯥꯕꯜꯗꯨ ꯄꯥꯈꯪ ꯃꯆꯥꯁꯤꯡ ꯑꯗꯨꯗ ꯆꯦꯞꯊ ꯌꯦꯡꯂꯝꯃꯒ ꯄꯔꯞ ꯑꯁꯨꯝ ꯆꯠꯈ꯭ꯔꯦ ꯃꯍꯥꯛꯅ ꯂꯥꯛꯄꯗ ꯃꯈꯣꯏ ꯂꯩꯀꯥꯏꯒꯤ ꯈꯨꯔꯥ ꯕꯤꯃꯣꯜꯗꯣ ꯊꯦꯡꯅꯔꯤ ꯃꯗꯨꯗ ꯕꯤꯃꯣꯜꯅ ꯍꯥꯏ ꯊꯥꯕꯜ ꯀꯗꯥꯏꯗꯅꯣꯅꯦ ꯅꯪꯕꯣ ꯁꯦ ꯂꯨꯄꯥ 10 ꯄꯤꯔꯝꯃꯨ ꯍꯥꯡꯆꯤꯠ ꯇꯥꯗ ꯈꯣꯡꯒꯣꯜꯒꯤ ꯂꯩꯇꯕꯒꯤ ꯁꯤꯡꯂꯨꯞ ꯊꯣꯛꯏ ꯈꯨꯔꯥ ꯅꯃꯧ ꯅꯨꯄꯤ ꯌꯨꯝꯗ ꯂꯩꯍꯧꯕꯅꯤ ꯃꯪꯒꯣꯜꯗ ꯍꯥꯏꯕꯤꯔꯣ ꯑꯩꯉꯣꯟꯗꯗꯤ ꯌꯥꯎꯗ꯭ꯔꯕ ꯈꯨꯔꯥ ꯑꯣ ꯏꯃꯧꯗꯨ ꯌꯨꯝꯗ ꯂꯩꯍꯧꯏ ꯍꯥꯏꯕ ꯐꯔꯦ ꯑꯁꯨꯝꯅ ꯍꯥꯏꯔꯝꯂꯒ ꯕꯤꯃꯣꯜꯗꯨ ꯒꯝ ꯆꯠꯈꯤ ꯊꯥꯕꯜꯁꯨ ꯄꯔꯞ ꯆꯠꯈ꯭ꯔꯦ ꯁꯣꯝꯗ ꯕꯤꯃꯣꯜꯅ ꯊꯥꯕꯜꯒꯤ ꯃꯌꯨꯝ ꯌꯧꯔꯛꯄꯗ ꯄꯥꯈꯪ ꯃꯆꯥ ꯈꯔ ꯐꯝꯂꯝꯕ ꯑꯗꯨꯗ ꯕꯤꯃꯣꯜꯅ ꯅꯈꯣꯏꯗꯤ ꯁꯤꯗ ꯀꯩꯗꯧꯔꯝꯂꯤꯕꯅꯣꯅꯦ ꯍꯥ ꯑꯁꯤ ꯍꯥꯏꯗꯨꯅ ꯍꯪꯕꯗ ꯄꯥꯈꯪ ꯑꯃꯅ ꯋꯥꯔꯤ ꯄꯨꯝꯅꯃꯛ ꯂꯤꯔꯝꯃꯤ ꯑꯗꯨꯒ ꯃꯈꯣꯏ ꯊꯥꯕꯜ ꯉꯥꯏꯔꯤꯕꯅꯤ ꯍꯥꯏꯅ ꯍꯥꯏꯔꯝꯃꯤ ꯃꯗꯨꯗ ꯕꯤꯃꯣꯜꯅ ꯑꯣ ꯅꯈꯣꯏꯁꯤ ꯊꯥꯕꯜ ꯉꯥꯏꯔꯤꯕꯅꯤ ꯍꯥꯏꯕ ꯑꯣꯏꯔꯔꯣꯏ ꯌꯨꯝ ꯍꯜꯂꯣ ꯊꯥꯕꯜꯗꯣ ꯍꯧꯖꯤꯛꯇ ꯑꯩꯒ ꯂꯝꯕꯤꯗ ꯊꯦꯡꯅꯗꯅ ꯋꯥꯔꯤ ꯁꯥꯟꯅꯔꯝꯂꯤꯕꯅꯤ ꯃꯥꯗꯤ ꯌꯧꯔꯝꯃꯅꯤ ꯅꯣꯏ ꯂꯩꯍꯧꯔꯦ ꯈꯪꯈ꯭ꯔꯕꯅꯤꯅ ꯉꯁꯤꯁꯤꯃꯗꯤ ꯍꯜꯂꯛꯀꯗꯧꯕ ꯃꯥꯟꯗ꯭ꯔꯤꯕꯣ ꯋꯥꯐꯝ ꯑꯗꯨ ꯇꯥꯕꯗ ꯄꯥꯈꯪ ꯃꯆꯥꯁꯤꯡꯗꯣ ꯉꯥꯡꯕ ꯌꯥꯕ ꯉꯥꯡꯂꯝꯂꯒ ꯍꯟꯈ꯭ꯔꯦ ꯑꯁꯨꯝꯅ ꯊꯥꯕꯜꯅ ꯖ꯭ꯋꯥꯔꯗ ꯊꯥꯗꯣꯛꯂꯤꯕꯁꯤ ꯐꯅꯌꯥꯝꯗꯤ ꯌꯥꯝꯂꯕꯅꯤ ꯀꯅꯥꯒꯤ ꯀꯣꯔꯐꯨ ꯀꯣꯔꯐꯥꯡ ꯕꯥꯔꯇꯤꯟ ꯁꯅꯥꯕꯨꯟ ꯃꯁꯤꯗ ꯅꯠꯇꯅ ꯃꯥꯒꯤ ꯅꯨꯄꯤꯒꯤ ꯁꯅꯥ ꯂꯨꯄꯥ ꯂꯤꯛꯀꯣꯟ ꯎꯄꯨ ꯂꯣꯏꯈ꯭ꯔꯕꯅꯤ ꯂꯩꯍꯧꯔꯤꯕ ꯍꯥꯏꯕꯕꯨ ꯁꯤꯖꯤꯟꯅꯕ ꯌꯥꯔꯣꯏꯗꯕ ꯎꯄꯨ ꯑꯃꯟꯕ ꯑꯗꯨꯇ ꯉꯥꯏꯔꯕꯅꯤ ꯃꯇꯝ ꯑꯁꯤ ꯐꯥꯎꯕ ꯊꯥꯕꯜꯗꯤ ꯖ꯭ꯋꯥꯔ ꯁꯥꯟꯅꯕ ꯍꯟꯗ꯭ꯔꯤ ꯅꯨꯃꯤꯠꯇꯨꯃ ꯉꯝꯅꯅꯕ ꯍꯥꯏꯅꯈ꯭ꯔꯕꯁꯨ ꯃꯊꯪꯒꯤ ꯅꯣꯡ ꯉꯥꯟꯕꯗ ꯑꯃꯨꯛ ꯍꯦꯛꯇ ꯀꯅꯥꯅꯣ ꯍꯦꯛꯇ ꯂꯥꯛꯀꯅꯤ ꯁꯅꯥꯔꯩꯅ ꯇꯦꯛ ꯐꯤ ꯈꯔ ꯁꯥꯗꯨꯅ ꯏꯃꯨꯡ ꯄꯨꯔꯝꯕ ꯀꯣꯟ ꯑꯗꯨꯁꯨ ꯉꯔꯥꯡ ꯂꯥꯛꯂꯝꯕ ꯄꯥꯈꯪ ꯃꯆꯥꯁꯤꯡ ꯑꯗꯨꯒꯤ ꯁꯦꯟ ꯄꯤꯅꯕ ꯍꯣꯠꯅꯕꯗ ꯌꯣꯟꯈ꯭ꯔꯦ ꯁꯅꯥꯔꯩ ꯀꯔꯤ ꯇꯧꯒꯗꯕꯅꯣ ꯈꯟꯕꯗ ꯈꯟꯐꯝ ꯈꯪꯈꯤꯗꯦ ꯅꯨꯃꯤꯗꯥꯡꯒꯤ ꯃꯇꯝꯅꯤ ꯁꯅꯥꯔꯩꯗꯨ ꯆꯥꯛꯁꯪꯗ ꯆꯥꯛ ꯊꯣꯡꯂꯤ ꯊꯥꯕꯜꯁꯨ ꯃꯅꯥꯛꯇ ꯐꯝꯂꯤ ꯋꯥꯗꯤ ꯑꯃꯠꯇ ꯍꯥꯏꯅꯗꯦ ꯑꯉꯥꯡꯁꯤꯡꯗꯤ ꯃꯈꯥ ꯊꯪꯕꯒꯤ ꯃꯕꯣꯛ ꯈꯣꯏꯗ ꯇꯤꯚꯤ ꯌꯦꯡꯕ ꯆꯠꯈꯤ ꯑꯗꯨꯅ ꯀꯅꯥꯁꯨ ꯂꯩꯇꯦ ꯑꯁꯨꯝꯅ ꯇꯨꯃꯤꯟꯅ ꯂꯩꯔꯝꯕꯗꯒꯤ ꯊꯥꯕꯜꯅ ꯁꯅꯥꯔꯩ ꯍꯥꯏꯅ ꯀꯧꯈꯤ ꯁꯅꯥꯔꯩ ꯇꯥꯗꯤ ꯇꯥꯏ ꯑꯗꯨꯕꯨ ꯈꯨꯝꯂꯛꯇꯦ ꯁꯅꯥꯔꯩꯅ ꯈꯨꯝꯂꯛꯇ꯭ꯔꯕꯁꯨ ꯊꯥꯕꯜꯅ ꯋꯥ ꯃꯈꯥ ꯇꯥꯔꯛꯏ ꯍꯥꯡꯆꯤꯠꯁꯤ ꯏꯝꯐꯥꯜꯗꯒꯤ ꯃꯍꯥꯖꯣꯟ ꯈꯔ ꯂꯥꯛꯀꯅꯤ ꯀꯔꯣꯔꯄꯇꯤ ꯉꯥꯛꯇꯅꯤ ꯃꯗꯨꯗ ꯃꯈꯣꯏ ꯑꯆꯧꯕ ꯁꯦꯟꯌꯥꯝ ꯑꯃ ꯊꯥꯅꯔꯒ ꯁꯥꯟꯅꯒꯗꯧꯔꯤ ꯃꯗꯨꯗ ꯀꯔꯤꯒꯨꯝꯕ ꯑꯦꯀꯥꯇ꯭ꯔꯦꯟꯁꯤ ꯑꯩꯅꯒ ꯐꯥꯎꯔꯕꯗꯤ ꯀꯔꯣꯔ ꯑꯃꯗꯤ ꯁꯣꯏꯗꯅ ꯐꯪꯒꯗꯧꯔꯤꯕꯅꯤ ꯁꯅꯥꯔꯩ ꯊꯥꯕꯜꯒꯤ ꯋꯥꯗꯨ ꯇꯥꯕꯗ ꯁꯅꯥꯔꯩꯗꯨ ꯅꯥꯀꯣꯡ ꯋꯥꯏ ꯆꯤꯜꯂꯕ꯭ꯔꯥ ꯀꯔꯤꯅꯣ ꯐꯨꯛ ꯍꯧꯒꯠꯂꯒ ꯈꯨꯆꯨꯝ ꯍꯩꯗꯣꯛꯄ ꯊꯣꯛꯈꯤ ꯉꯥꯏꯍꯥꯛ ꯂꯩꯔꯒ ꯑꯃꯨꯛ ꯆꯪꯂꯛꯄꯗ ꯊꯥꯕꯜꯅ ꯃꯈꯥ ꯆꯠꯊꯔꯛꯏ ꯑꯗꯣ ꯁꯅꯥꯔꯩ ꯑꯩꯁꯨ ꯌꯥꯎꯁꯤꯔꯥ ꯍꯥꯏꯅ ꯈꯜꯂꯤꯕꯅꯤ ꯀꯝꯗꯧꯁꯤꯒꯦ ꯊꯥꯕꯜꯅ ꯍꯥꯏꯕꯗꯨ ꯂꯣꯏ ꯐꯥꯠꯇ꯭ꯔꯤꯉꯩ ꯁꯅꯥꯔꯩꯅ ꯈꯪꯂꯥꯎ ꯂꯥꯎꯈꯠꯂꯛꯏ ꯍꯣ ꯇꯥꯅꯤꯡꯗ꯭ꯔꯦ ꯅꯥꯀꯣꯡꯁꯦ ꯏ ꯇꯥꯔꯦ
ꯀꯔꯤ ꯊꯣꯏꯅ ꯉꯥꯡꯖ ꯁꯥꯔꯤꯅꯣ ꯃꯗꯨꯗ ꯊꯥꯕꯜꯅ ꯍꯩ ꯅꯨꯄꯤ ꯏꯁꯧ ꯂꯥꯡꯒꯅꯨ ꯇꯥꯏꯅꯤꯡꯗꯦ ꯀꯣ ꯈꯪꯗꯦ ꯑꯩꯗꯤ ꯌꯥꯎꯒꯗꯧꯔꯤꯕꯅꯤ ꯃꯗꯨꯗ ꯁꯅꯥꯔꯩꯅ ꯍꯣꯏꯅꯦ ꯐꯔꯦꯅꯦ ꯌꯥꯎꯔꯣꯅꯦ ꯁꯦꯟꯗꯤ ꯀꯗꯥꯏ ꯍꯥ ꯁꯦꯟꯕꯨ ꯀꯗꯥꯏꯅꯣ ꯅꯆꯥꯁꯤꯡꯁꯤꯒ ꯑꯩꯒꯁꯦ ꯌꯣꯟꯒꯦ ꯍꯥꯏꯔꯤꯕ꯭ꯔꯣ ꯍꯩ ꯅꯥꯇꯩ ꯆꯥꯗꯕ ꯋꯥꯗꯣ ꯉꯥꯡꯉꯛꯀꯅꯨꯀꯣ ꯁꯦꯟꯒꯤꯕꯨ ꯅꯪꯅ ꯋꯥꯕꯤꯌꯨ ꯍꯥꯏꯕ꯭ꯔꯣ ꯍꯥ ꯍꯤꯡꯈꯣꯜꯁꯦ ꯀꯣꯛ ꯌꯣꯜꯂꯒ ꯂꯣꯏꯔꯦ ꯍꯟꯗꯛ ꯑꯩꯅ ꯃꯥꯏꯕꯤ ꯌꯦꯡꯉꯨꯕꯗ ꯊꯥꯖꯗꯅ ꯁꯦꯟꯖꯥꯎ ꯑꯃ ꯂꯥꯛꯀꯗꯧꯔꯤ ꯍꯥꯏꯔꯛꯂꯤꯕꯅꯤꯅꯦ ꯍꯣ ꯑꯗꯨꯕꯨ ꯍꯥꯏꯕ ꯀꯗꯥꯏꯗꯒꯤ ꯁꯦꯟꯅꯣ ꯍꯥꯏꯕ ꯑꯗꯨꯒꯤꯗꯤ ꯑꯩꯈꯣꯏꯒꯤ ꯍꯤꯡꯈꯣꯜꯁꯦ ꯃꯥ ꯃꯇꯣꯝꯆꯥꯗ ꯕꯟꯗꯣꯞ ꯊꯝꯃꯒ ꯂꯣꯏꯔꯦꯗꯅ ꯇꯥꯅꯤꯡꯗꯦꯗ ꯅꯨꯄꯥ ꯍꯤꯡꯈꯣꯜ ꯕꯟꯗꯣꯞ ꯊꯝꯃꯒ ꯖ꯭ꯋꯥꯔ ꯁꯥꯟꯅꯕ ꯍꯧꯅꯗꯦ ꯅꯠꯇꯦ ꯃꯗꯨꯗ ꯁꯦꯟꯗꯨ ꯇꯣꯡꯗ꯭ꯔꯒꯅ ꯑꯩꯈꯣꯏꯕꯨ ꯀꯗꯥꯏꯗ ꯂꯩꯒꯗꯧꯔꯤꯒꯦ ꯍꯥꯏꯕꯅꯤꯗ ꯑꯩ ꯂꯩꯐꯝꯒꯤꯕꯨ ꯅꯪꯅ ꯋꯥꯕꯤꯌꯨ ꯍꯥꯏꯕ꯭ꯔꯣ ꯅꯪꯒꯤ ꯅꯄꯥꯝ ꯂꯩꯔꯤꯕꯗꯨꯗꯤ ꯅꯄꯥꯝꯗ ꯂꯩꯔꯨꯁꯣꯅ ꯍꯩꯃꯥ ꯆꯅꯅꯒ ꯍꯦꯛꯇ ꯍꯥꯏꯌꯦꯃꯤ ꯅꯠꯇꯦ ngasi phawbuda makhoi babana jwardagi phanglakpani haidana karibu purakhabage ai nangso adudi hainu tungbu numita yenga lerektana thongdana nathibungdu saribadudi nangsu ho adudi tongba nati ngahan khai mangru bagine khara handilakpagi wadani tungba haibadudi ne nangna pukhiba adudagi ne hena purakpadubuni ai khangde ai di handaki matang se yautuba suya yare hairibsini ai di ne hingkhol sokpadi yaroi haijaribsini ko ai napolo ha napolo kusini kusi asum naharam laga thanil do phuk hagulaga chatki sanarai du onthopu nupa amada yum paloida ko haiduna ngangduna leihowi masidagi thabal du makhoi ki pata du puraga mama tomsa khoida laklei aduga magi hingkhol do bandu pu thamlabasu yonbu yolabasu lakundi piu haidari maduda senjau paiba tomsana nangi sibu tangmandrane haina mamal khara tahanningbagi mawongda wa ngangi maduda thabalna adu eragana atopada woina thammurage asi haibata tomsana ye fare se ai lorage hayeng ayuk sendo loro haina yanari asamna matamadu haukhri thabal ahing aduma wakhal mawon khali mahakna ekatrena du phawba ngamlabadi yamlaba senja mato achobo big amata haplaga porkadoribani lekai asida karolpati thabal haiduna mayamna makuk nonba asi haina khanduna mathanta momon noi nonganba ngaibadu mahakti asuki matik wakhi usin nachin nongale thabaldu iruja maithajaraga tomsa ki mayumda laklei matamatu ta tomsa du walking chatkhi haiduna leiramdri thabaldu khoirangna tomsa lakpa ngairami ngaihak leraga tomsa su laklei mana lakpata thabal ngairamba aduda thabal nangdi ngasidi yaho ngalida haiduna phaki tawi maduda thabalna mama aigi sendubu leibirabra haiduna hangi maduda tomsana se surubra yengu haiduna piki thabal su senja madu ubada ithak thakat padonga tawi suramani mama haiduna mayum lomda parprap laklei aduga achoba bek ama paiduna yumdagi thorai maduda sanaraina haima awoi bagi chalibro nati kadai dagi seno haibani da nasa singsina migi sajit sayada ahing lepado nangbu yamna pamra haibani da pata to kanadi yonthomgi haibani ai noi nupi gi hongnaba chathok amdai da jobga taing de ko chathok pada mangol go weroi handok pe yaroi kadai bek to ai yenge se asum na hairaga sanaraina bek ado hangdok laga yenge towi maduda thabalna masigi nupisi onthun awar apa sakrada masi ai irani khangabra kusini kusi asi haiduna taktana inthuram laga kalaga chatkhi sanarai upai leitana kaplaga lehowi masiki matung thabaldu senjau paiba maming leiraba lak mangkhibada matha sadraba miyui kayagi marakta phamjinduna karor gi man thanaba jwar hanaba aduda yauksilakli lakliba sing adudi magi bodyguard loina yauri aduna makhoi ki tungda leiduna makhoi ki mapu adugi yathang innanaba sem saduna leiri thabal gidi matom tani sutari bora segaiba manba khaw ado manakta leiri saunai haiduna sungsu subidraba mallaba phurit khongrau aduga thabal gi mawong adu ubada mayamdo thik noi matang aduda senjau paiba amana hello mister adumbu sen kayam jaroklabage masigi aikhoi gi play asidi sama sani gi play nati lak ki play ni asi haraga wa no i madu thabalna
ꯑꯩꯈꯣꯏ ꯃꯁꯦꯜ ꯀꯔꯦꯝꯅꯕ ꯂꯥꯛꯄ ꯅꯠꯇꯦ ꯁꯥꯟꯅꯕꯁꯦ ꯍꯧꯅꯕ ꯇꯧꯁꯤ ꯊꯥꯕꯜꯅ ꯑꯁꯨꯝꯅ ꯍꯥꯏꯔꯛꯄꯗꯒꯤ ꯃꯌꯥꯝꯗꯣ ꯁꯥꯟꯅꯕ ꯍꯧꯅꯅꯕ ꯁꯦꯝ ꯁꯥꯈ꯭ꯔꯦ ꯑꯁꯨꯝꯅ ꯁꯥꯟꯅꯔꯛꯄꯅ ꯅꯨꯡꯊꯤꯜ ꯅꯨꯃꯤꯗꯥꯡ ꯋꯥꯏꯔꯝꯒꯤ ꯃꯇꯝ ꯌꯧꯔꯤ ꯁꯣꯝꯗ ꯁꯅꯥꯔꯩꯗꯨ ꯇꯧꯐꯝ ꯂꯥꯛꯐꯝ ꯈꯪꯗ꯭ꯔꯤ ꯃꯥꯡꯒꯣꯜꯗ ꯎꯡꯂꯒ ꯐꯝꯂꯤ ꯀꯔꯤꯒꯨꯝꯕ ꯊꯥꯕꯜꯅ ꯁꯦꯜ ꯃꯥꯡꯗꯨꯅ ꯃꯍꯧꯁꯥꯒꯨꯝ ꯍꯜꯂꯛꯂꯕꯗꯤ ꯑꯩꯈꯣꯏ ꯀꯗꯥꯏꯗ ꯂꯩꯒꯅꯤ ꯏꯄꯥꯝꯒꯤ ꯃꯤꯅꯁꯨ ꯃꯈꯣꯏꯅ ꯌꯥꯗꯕ ꯖꯨꯋꯥꯔꯤ ꯑꯃꯗ ꯌꯨꯝ ꯄꯥꯜꯂꯤ ꯍꯥꯏꯗꯨꯅ ꯏꯟꯊꯣꯛꯂꯤꯕꯅꯤ ꯀꯔꯤꯅꯨꯡꯒꯤ ꯌꯨꯝ ꯄꯥꯜꯂꯨꯕꯅꯣ ꯍꯥꯏꯗꯨꯅ ꯁꯅꯥꯔꯩ ꯀꯞꯁꯨ ꯀꯞꯂꯤ ꯑꯁꯨꯝꯅ ꯑꯁꯨꯝ ꯐꯝꯂꯝꯕꯗꯒꯤ ꯍꯤꯡꯈꯣꯜꯗ ꯁꯜ ꯆꯪꯉꯦ ꯍꯥꯏꯗꯨꯅ ꯂꯩꯀꯥꯏꯒꯤ ꯃꯗꯣꯝꯆꯥ ꯑꯃꯅ ꯂꯥꯎꯔꯛꯄꯗꯒꯤ ꯃꯗꯨ ꯇꯥꯕꯗ ꯐꯨꯛ ꯍꯧꯒꯠꯂꯒ ꯍꯤꯡꯈꯣꯜꯂꯣꯝꯗ ꯆꯦꯜꯂꯤ ꯑꯗꯨꯒ ꯁꯟ ꯇꯥꯜꯂꯤ ꯑꯁꯨꯝꯅ ꯁꯟ ꯇꯥꯜꯂꯝꯕꯗꯒꯤ ꯋꯥꯈꯜ ꯑꯃ ꯂꯥꯛꯏ ꯑꯩꯅ ꯑꯁꯨꯛ ꯋꯥꯅ ꯁꯟ ꯇꯥꯜꯂꯤꯕꯁꯦ ꯃꯤꯒꯤ ꯍꯤꯡꯈꯣꯜ ꯑꯣꯏꯈ꯭ꯔꯒꯗꯕꯅꯤꯅꯦ ꯀꯔꯤ ꯀꯥꯟꯅꯅꯕ ꯇꯥꯜꯂꯣꯏꯗ ꯑꯁꯤ ꯍꯥꯏꯗꯨꯅ ꯃꯌꯨꯝꯂꯣꯝꯗ ꯑꯃꯨꯛ ꯄꯔꯞ ꯂꯥꯛꯏ ꯑꯗꯨꯕꯨ ꯁꯟꯁꯤꯡ ꯑꯗꯨꯗꯤ ꯂꯩꯀꯥꯏꯒꯤ ꯍꯨꯏ ꯃꯌꯥꯝꯅ ꯌꯣꯝꯁꯤꯟꯗꯨꯅ ꯈꯣꯡꯕꯗꯒꯤ ꯍꯤꯡꯈꯣꯜ ꯑꯗꯣ ꯊꯥꯗꯣꯛꯂꯝꯂꯒ ꯁꯟꯁꯤꯡ ꯑꯗꯣ ꯆꯠꯈ꯭ꯔꯦ ꯃꯁꯤꯗꯒꯤ ꯁꯅꯥꯔꯩꯗꯨ ꯃꯥꯡꯒꯣꯜ ꯗꯥꯔꯤꯗ ꯌꯥꯟꯊꯔꯒ ꯍꯥꯟꯅꯒꯨꯝꯅ ꯑꯃꯨꯛ ꯎꯡꯂꯒ ꯐꯝꯂꯤ ꯑꯁꯨꯝꯅ ꯐꯝꯂꯤꯉꯩ ꯊꯥꯕꯜꯗꯣ ꯃꯥꯒꯤ ꯕꯦꯒꯇꯨ ꯃꯔꯦꯡꯕꯥꯟꯗ ꯊꯥꯡꯒꯠꯂꯒ ꯃꯀꯣꯛ ꯈꯣꯔꯣꯛ ꯈꯣꯠꯂꯒ ꯌꯥꯝ ꯃꯊꯥ ꯁꯥꯅ ꯂꯥꯛꯏ ꯃꯗꯨ ꯎꯕꯗ ꯁꯅꯥꯔꯩꯅ ꯈꯪꯂꯤ ꯊꯥꯕꯜꯁꯦ ꯁꯦꯟ ꯃꯥꯡꯂꯦ ꯍꯥꯏꯕ ꯃꯗꯨꯗꯒꯤ ꯁꯥꯎꯅꯤꯡꯗꯨꯅ ꯏꯁꯧ ꯂꯥꯡꯕ ꯍꯧꯔꯛꯂꯤ ꯑꯩꯅ ꯉꯔꯥꯡꯗꯒꯤ ꯇꯧꯔꯨꯅꯨ ꯑꯣꯏꯔꯣꯏ ꯍꯥꯏꯗꯅ ꯀꯦꯔꯛ ꯍꯟꯅ ꯍꯥꯏꯖꯈ꯭ꯔꯕꯅꯦꯕ ꯀꯩꯗꯧ ꯌꯥꯅꯤꯒꯦ ꯅꯨꯄꯤꯅꯤ ꯍꯥꯏꯗꯅ ꯏꯋꯥ ꯂꯧꯕꯤꯗꯕ ꯅꯠꯇ꯭ꯔꯣ ꯍꯧꯖꯤꯛꯇꯤ ꯑꯩꯒꯤ ꯈꯌꯥꯗ ꯇꯥꯔꯛꯏꯅꯦꯕ ꯍꯧꯖꯤꯛꯄꯨ ꯑꯩꯈꯣꯏ ꯀꯗꯥꯏꯗ ꯂꯩꯒꯗꯧꯔꯤꯒꯦ ꯐꯔꯦꯕ ꯍꯧꯖꯤꯛꯇꯤ ꯅꯨꯡꯉꯥꯏꯔꯦꯗꯅ ꯁꯤꯗꯒꯤꯗꯤ ꯑꯩꯁꯨ ꯑꯩꯒꯤ ꯊꯣꯛꯄ ꯅꯪꯁꯨꯅꯦ ꯅꯪꯒꯤ ꯊꯣꯛꯄ ꯏꯆꯥꯁꯤꯡꯁꯤꯁꯨꯅꯦ ꯃꯥꯅ ꯊꯣꯛꯄ ꯃꯥꯏ ꯂꯩꯖꯅꯤ ꯑꯁꯨꯝꯅ ꯃꯥꯒꯤ ꯅꯨꯄꯤꯅ ꯏꯁꯧ ꯂꯥꯡꯂꯛꯄ ꯑꯗꯨꯗ ꯊꯥꯕꯜꯗꯨ ꯃꯥꯅ ꯄꯥꯏꯔꯛꯄ ꯕꯦꯛ ꯑꯗꯣ ꯃꯈꯣꯏꯒꯤ ꯎꯄꯨ ꯑꯃꯟꯕ ꯑꯗꯨꯒꯤ ꯃꯃꯥꯡꯗ ꯗꯝ ꯊꯥꯗꯩ ꯑꯗꯨꯒ ꯁꯅꯥꯔꯩꯗ ꯑꯣꯟꯁꯤꯜꯂꯒ ꯃꯁꯤ ꯄꯨꯝꯅꯃꯛꯁꯦ ꯅꯪꯅ ꯏꯁꯧ ꯂꯥꯡꯕꯗꯒꯤ ꯊꯣꯛꯂꯤꯕꯅꯤ ꯅꯨꯄꯤꯅ ꯏꯁꯧ ꯂꯥꯡꯕꯁꯦ ꯂꯟ ꯆꯪꯗꯦ ꯍꯥꯏꯕꯗꯣ ꯑꯩꯉꯣꯟꯗ ꯊꯣꯛꯂꯔꯦ ꯍꯣ ꯐꯔꯦ ꯑꯩ ꯂꯩꯗꯅ ꯂꯟ ꯆꯪꯗꯕ ꯅꯠꯇ꯭ꯔꯣ ꯍꯧꯖꯤꯛꯃꯛ ꯏꯄꯥꯝꯗ ꯆꯠꯈ꯭ꯔꯒꯅꯤ ꯑꯩꯗꯤ ꯅꯪ ꯅꯄꯥꯝꯗ ꯍꯜꯂꯨ ꯍꯥꯏꯗꯤꯅꯦ ꯅꯪꯒꯗ ꯆꯠꯆꯕꯅꯤ ꯑꯩꯗꯤ ꯁꯨꯡꯀꯧ ꯀꯧꯕ ꯂꯥꯛꯑꯣꯏ ꯍꯣ ꯀꯧꯕ ꯂꯥꯛꯅꯕꯁꯨ ꯑꯩꯗꯤ ꯌꯥꯔꯔꯣꯏ ꯑꯁꯤ ꯍꯥꯏꯗꯨꯅ ꯁꯅꯥꯔꯩꯗꯨ ꯄꯣꯠ ꯆꯩ ꯈꯔ ꯂꯣꯏꯁꯤꯜꯂꯒ ꯃꯄꯥꯝ ꯆꯠꯅꯅꯕ ꯄꯔꯞ ꯊꯣꯛꯈꯤ ꯃꯗꯨꯗ ꯊꯥꯕꯜꯅ ꯊꯣꯡꯖꯥꯎ ꯑꯗꯨꯒꯤ ꯐ꯭ꯔꯦꯝ ꯑꯗꯨꯗ ꯃꯈꯨꯠꯅ ꯅꯝꯂꯒ ꯑꯗꯣ ꯅꯄꯥꯝꯗ ꯆꯠꯇ꯭ꯔꯤꯉꯩ ꯁꯦꯟꯁꯤ ꯁꯨꯕ꯭ꯔꯥ ꯍꯥꯏꯕꯗꯨ ꯑꯃꯨꯛꯇꯗꯤ ꯌꯦꯡꯂꯨꯝ ꯈꯣꯗꯅ ꯍꯥꯏꯗꯨꯅ ꯂꯥꯎꯔꯛꯏ ꯃꯗꯨꯗ ꯁꯅꯥꯔꯩꯗꯣ ꯆꯠꯂꯝꯕꯗꯒꯤ ꯆꯞ ꯂꯦꯞꯄꯤ ꯑꯗꯨꯒ ꯀꯔꯤꯅꯣꯅꯤ ꯃꯥꯅ ꯍꯥꯏꯁꯤꯕꯣ ꯑꯁꯤ ꯈꯜꯂꯒ ꯏꯃꯨꯡꯗ ꯄꯔꯞ ꯆꯪꯏ ꯑꯗꯨꯒ ꯎꯄꯨ ꯃꯃꯥꯡꯗ ꯂꯩꯔꯤꯕ ꯕꯦꯛ ꯑꯗꯣ ꯍꯥꯡꯗꯣꯛꯂꯒ ꯌꯦꯡꯂꯨꯕꯗ ꯌꯥꯝꯈ꯭ꯔꯕ ꯁꯦꯟꯌꯥꯝ ꯑꯃ ꯌꯥꯎꯔꯝꯂꯤ ꯃꯗꯨ ꯎꯕꯗ ꯁꯅꯥꯔꯩ ꯏꯊꯛ ꯊꯛꯀꯠꯂꯤ ꯇꯥꯟꯖꯥ ꯑꯗꯨꯗ ꯊꯥꯕꯜꯗꯨ ꯆꯪꯁꯤꯜꯂꯛꯂꯒ ꯀꯌꯥ ꯃꯥꯜꯂꯤ ꯃꯁꯤ ꯃꯃꯥ ꯈꯪꯗꯦꯕꯨ ꯀꯔꯣꯔ ꯑꯃ ꯍꯥ ꯃꯁꯤꯕꯣ ꯏꯁ ꯌꯥꯝꯃꯤꯍꯦ ꯑꯗꯨꯗꯤ ꯑꯍꯥꯟꯕ ꯔꯥꯎꯟꯗ 30 ꯐꯪꯉꯤ ꯑꯗꯒꯤ ꯃꯊꯪ ꯁꯨꯝ ꯐꯪꯉꯛꯄꯗꯒꯤ ꯑꯃꯁꯤ ꯌꯧꯈ꯭ꯔꯤꯕꯅꯤꯅꯦ ꯑꯗꯨꯗ ꯑꯩꯅ ꯌꯥꯝꯅ ꯉꯛꯄ ꯑꯃ ꯂꯩꯅꯦ ꯃꯃꯥ ꯀꯔꯤꯅꯣ ꯉꯛꯏꯁꯤꯕꯣ ꯑꯇꯩ ꯅꯠꯇꯦꯅꯦ ꯑꯁꯨꯛ ꯌꯥꯝꯕ ꯁꯦꯟꯌꯥꯝ ꯑꯁꯤ ꯃꯥꯡꯂꯤꯕ ꯃꯈꯣꯏꯗꯣ ꯃꯊꯥ ꯑꯃꯠꯇ ꯁꯥꯗꯦ ꯅꯣꯛꯇꯨꯅ ꯑꯗꯨꯝ ꯂꯩꯍꯧꯏꯅꯦ ꯃꯈꯣꯏꯗꯤ ꯁꯤꯕꯨ ꯍꯦꯟꯕ ꯃꯌꯥꯝ ꯑꯃ ꯄꯥꯏꯔꯤꯕꯅꯤꯅ ꯈꯟꯕꯤꯔꯝꯃꯣꯏꯌꯦ ꯑꯣ ꯈꯜꯂꯝꯃꯣꯏ ꯉꯥꯏꯈꯣ ꯑꯗꯨꯒꯅꯦ ꯅꯪ ꯁꯦꯟꯁꯦ ꯊꯤꯕ ꯍꯦꯛ ꯂꯣꯏꯕꯒ ꯅꯄꯥꯝꯗ ꯆꯠꯄꯗꯨ ꯀꯥꯎꯅꯤꯀꯣ ꯅꯪ ꯍꯣ ꯆꯠꯅꯤꯡꯉꯒ ꯆꯠꯅꯤ ꯆꯠꯅꯤꯡꯗ꯭ꯔꯒ ꯇꯣꯛꯀꯅꯤ ꯀꯨꯁꯤꯅꯦ ꯀꯨꯁꯤ ꯑꯁꯤ ꯍꯥꯏꯔꯒ ꯃꯇꯝ ꯀꯨꯏꯅ ꯋꯥꯔꯨꯔꯕ ꯃꯇꯩ ꯃꯅꯥꯎ ꯑꯅꯤꯗꯣ ꯅꯣꯛꯃꯤꯟꯅꯈꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯑꯁꯣꯏꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ